ꯆꯥꯏꯅꯥꯅ ꯇꯥꯏꯋꯥꯟꯗ ꯑꯦꯇꯦꯛ ꯇꯧꯔꯕꯗꯤ USꯅ ꯉꯥꯛꯊꯣꯛꯄꯤꯒꯅꯤ, ꯕꯥꯏꯗꯦꯟ꯫ ꯆꯥꯏꯅꯥꯅ ꯇꯥꯏꯋꯥꯟꯗ ꯑꯦꯇꯦꯛ ꯇꯧꯕ ꯇꯥꯔꯕꯗꯤ ꯌꯨꯅꯥꯏꯇꯦꯗ ꯁ꯭ꯇꯦꯠꯅ ꯇꯥꯏꯋꯥꯟꯕꯨ ꯉꯥꯛꯊꯣꯛꯄꯤꯅꯅꯕꯒꯤꯗꯃꯛ ꯄꯨꯛꯅꯤꯡ ꯂꯦꯞꯂꯤ ꯍꯥꯏꯅ USꯀꯤ ꯄ꯭ꯔꯁꯤꯗꯦꯟꯠ ꯖꯣ ꯕꯥꯏꯗꯦꯟꯅ ꯐꯣꯡꯗꯣꯛꯈ꯭ꯔꯦ꯫ ꯃꯍꯥꯛꯀꯤ ꯋꯥꯐꯝꯁꯤ USꯅ ꯃꯇꯝ ꯀꯌꯥꯒꯤ ꯃꯃꯥꯡꯗꯒꯤ ꯆꯞ ꯆꯥꯕ ꯋꯥꯐꯝ ꯑꯃ ꯍꯥꯏꯗꯣꯛꯇꯅ ꯂꯥꯛꯄ ꯄꯣꯂꯤꯁꯤ ꯑꯗꯨꯒꯤ ꯃꯥꯌꯣꯛꯇꯅꯤ ꯍꯥꯏꯅ ꯊꯥꯖꯔꯤ꯫ CNNꯒꯤ ꯇꯥꯎꯟ ꯍꯣꯜ ꯃꯅꯨꯡꯗ ꯆꯥꯏꯅꯥꯅ ꯑꯦꯇꯦꯛ ꯇꯧꯔꯛꯄ ꯃꯇꯝꯗ USꯅ ꯇꯥꯏꯋꯥꯟꯕꯨ ꯉꯥꯛꯊꯣꯛꯄꯤꯒꯗ꯭ꯔꯥ ꯍꯥꯏꯅ ꯑꯅꯤꯔꯛ ꯍꯪꯕꯗ ꯕꯥꯏꯗꯦꯟꯅ ꯉꯥꯛꯊꯣꯛꯄꯤꯒꯅꯤ ꯍꯥꯏꯅ ꯈꯨꯝꯈꯤ꯫ ꯑꯩꯈꯣꯏꯅ ꯃꯗꯨꯝ ꯇꯧꯅꯕ ꯄꯨꯛꯅꯤꯡ ꯂꯦꯞꯄ ꯑꯃ ꯂꯩꯔꯤ ꯍꯥꯏꯅ ꯄ꯭ꯔꯁꯤꯗꯦꯟꯠꯅ ꯍꯥꯏꯈꯤ꯫ ꯖꯣ ꯕꯥꯏꯗꯦꯟꯅ ꯃꯃꯥꯡꯗꯁꯨ ꯑꯁꯤꯒꯨꯝꯕ ꯋꯥꯐꯝꯁꯤꯡ ꯐꯣꯡꯗꯣꯛꯈꯤ, ꯑꯗꯨꯕꯨ ꯋꯥꯏꯠ ꯍꯥꯎꯁꯅ ꯇꯥꯏꯋꯥꯟꯒꯤ ꯃꯇꯥꯡꯗ USꯀꯤ ꯃꯇꯝ ꯀꯌꯥꯒꯤ ꯃꯃꯥꯡꯗꯒꯤ ꯂꯩꯔꯛꯄ ꯄꯣꯂꯤꯁꯤ ꯍꯣꯡꯗ꯭ꯔꯤ ꯍꯥꯏꯅ ꯁꯦꯡꯗꯣꯛꯈꯤ꯫ ꯌꯨꯅꯥꯏꯇꯦꯗ ꯁ꯭ꯇꯦꯠꯅ ꯇꯥꯏꯋꯥꯟꯗ ꯃꯁꯥ ꯉꯥꯛꯊꯣꯛꯆꯅꯕ ꯈꯨꯠꯂꯥꯏꯁꯤꯡꯗꯤ ꯄꯤꯔꯤ, ꯑꯗꯨꯕꯨ ꯆꯥꯏꯅꯥꯅ ꯑꯦꯇꯦꯛ ꯇꯧꯔꯛꯄ ꯃꯇꯝꯗ ꯃꯤꯂꯤꯇꯔꯤ ꯁꯤꯖꯤꯟꯅꯗꯨꯅ ꯉꯥꯛꯊꯣꯛꯄꯤꯅꯕ ꯍꯣꯠꯅꯒꯗ꯭ꯔꯥ ꯍꯥꯏꯕꯒꯤ ꯃꯇꯥꯡꯗꯗꯤ ꯅꯥꯈꯩ ꯁꯦꯡꯕ ꯄꯣꯂꯤꯁꯤ ꯑꯃ ꯂꯥꯎꯊꯣꯛꯄ ꯂꯩꯇ꯭ꯔꯤ꯫ ꯋꯥꯟ ꯆꯥꯏꯅꯥ ꯄꯣꯂꯤꯁꯤꯒꯤ ꯃꯈꯥꯗ ꯆꯥꯏꯅꯥꯅ ꯇꯥꯏꯋꯥꯟ ꯑꯁꯤ ꯃꯈꯣꯏꯒꯤꯅꯤ ꯍꯥꯏꯅ ꯀ꯭ꯂꯦꯝ ꯇꯧꯔꯤꯕ ꯑꯁꯤ USꯅꯁꯨ ꯑꯣꯐꯤꯁꯤꯌꯦꯜ ꯑꯣꯏꯅꯗꯤ ꯌꯥꯔꯤ꯫ ꯆꯥꯏꯅꯥꯅ ꯇꯥꯏꯋꯥꯟ ꯑꯁꯤ ꯇꯉꯥꯏ ꯐꯗꯅ ꯃꯤꯂꯤꯇꯔꯤ ꯄꯥꯝꯕꯩ ꯁꯤꯖꯤꯟꯅꯔꯕꯁꯨ ꯅꯣꯡꯃꯗꯤ ꯁꯣꯏꯗꯅ ꯄꯨꯟꯁꯤꯟꯒꯅꯤ ꯍꯥꯏꯅ ꯋꯥꯁꯛꯂꯦ꯫ ꯍꯧꯈꯤꯕ ꯆꯌꯣꯜ ꯈꯔꯁꯤꯗ ꯆꯥꯏꯅꯥꯅ ꯇꯥꯏꯋꯥꯟꯒꯤ ꯑꯦꯌꯔ ꯗꯤꯐꯦꯟꯁ ꯑꯥꯏꯗꯦꯟꯇꯤꯐꯤꯀꯦꯁꯟ ꯖꯣꯟ ꯊꯨꯒꯥꯏꯗꯨꯅ ꯋꯥꯔ ꯄ꯭ꯂꯦꯟ 100ꯒꯤ ꯃꯊꯛꯇ ꯄꯥꯏꯍꯟꯈꯤꯕꯗꯒꯤ ꯅꯥꯀꯜ ꯑꯅꯤꯒꯤ ꯃꯔꯛꯇ ꯇꯦꯟꯁꯟ ꯌꯥꯝꯅ ꯋꯥꯡꯈꯠꯂꯛꯈꯤ꯫ ꯆꯥꯏꯅꯥꯒꯤ ꯑꯀꯟꯕ ꯊ꯭ꯔꯦꯠ ꯑꯃꯁꯨꯡ ꯃꯥꯏꯀꯩ ꯀꯌꯥꯗꯒꯤ ꯄ꯭ꯔꯦꯁꯔ ꯄꯤꯔꯕꯁꯨ ꯇꯥꯏꯋꯥꯟꯅ ꯑꯔꯣꯏꯕ ꯐꯥꯎꯕ ꯃꯁꯥ ꯉꯥꯛꯊꯣꯛꯆꯒꯅꯤ ꯍꯥꯏꯅ ꯐꯤꯔꯦꯞ ꯂꯧꯔꯤ꯫